ꯚꯤꯛꯇꯔ ꯍꯣꯏ ꯆꯅꯨꯂꯦꯝꯕꯤ ꯍꯣꯏꯅ ꯁꯤꯟꯗꯨꯅ ꯁꯅꯥꯅꯨꯁꯨ ꯃꯌꯨꯝꯗꯒꯤ ꯆꯅꯨꯂꯦꯝꯕꯤꯒ ꯃꯃꯥꯟꯅꯕꯤ ꯍꯣꯏꯗ ꯆꯠꯂꯨꯅꯤ ꯍꯥꯏꯗꯨꯅ ꯊꯣꯛꯂꯛꯂꯦ꯫ ꯁꯣꯝꯗ ꯍꯦꯅꯔꯤꯒ ꯚꯤꯛꯇꯔꯒꯁꯨ ꯒꯥꯔꯤ ꯑꯃꯃꯝꯗ ꯐꯝꯗꯨꯅ ꯅꯨꯄꯤ ꯑꯅꯤꯗꯨꯕꯨ ꯂꯥꯛꯄ ꯉꯥꯏꯔꯤ꯫ ꯉꯥꯏꯍꯥꯛ ꯂꯩꯔꯕ ꯃꯇꯨꯡ ꯆꯅꯨꯂꯦꯝꯕꯤꯒ ꯁꯅꯥꯅꯨꯒꯗꯨ ꯑꯣꯇꯣꯗꯒꯤ ꯀꯨꯝꯊꯔꯛꯄꯗꯨ ꯍꯦꯅꯔꯤ ꯃꯃꯤꯠ ꯀꯨꯞꯄ ꯀꯥꯎꯕ ꯃꯈꯩ ꯌꯦꯡꯂꯤ꯫ ꯉꯁꯤꯗꯤ ꯁꯅꯥꯅꯨꯗꯨ ꯃꯦꯔꯨꯟ ꯀꯂꯔꯒꯤ ꯐ꯭ꯔꯣꯛ ꯑꯃ ꯁꯦꯠꯂꯛꯄꯗꯨꯗ ꯅꯍꯥꯟ ꯃꯈꯩ ꯎꯕꯗꯨꯒ ꯃꯥꯟꯅꯗꯕ ꯑꯍꯣꯡꯕ ꯑꯃ ꯎꯔꯕꯒꯨꯝ ꯃꯊꯃꯣꯏꯗꯨ ꯃꯊꯨꯝ ꯃꯔꯥꯡ ꯍꯧꯔꯤ꯫ ꯅꯥꯀꯟꯗꯒꯤ ꯚꯤꯛꯇꯔꯅ, "ꯅꯍꯥꯟꯈꯩ ꯐꯅꯦꯛ ꯑꯗꯨꯝ ꯁꯦꯠꯂꯒ ꯎꯕꯅꯔ ꯀꯩꯅꯣ, ꯉꯁꯤꯗꯤ ꯐ꯭ꯔꯣꯛꯀ ꯁꯦꯠꯂꯛꯄꯁꯦ ꯌꯥꯝ ꯄꯛꯆꯩꯅꯦ ꯑꯅꯤꯁꯦ꯫ ꯑꯩꯗꯤ ꯃꯤꯠꯀ ꯀꯨꯞꯇ ꯃꯈꯩ ꯌꯦꯡꯅꯤꯡꯉꯛꯇꯧꯔꯦ꯫ ꯌꯥꯔꯦ, ꯑꯩꯈꯣꯏꯅ ꯆꯠꯇꯣꯏ ꯃꯐꯝꯁꯦ ꯌꯥꯝ ꯂꯥꯞꯄꯤꯀꯣ, ꯋꯥꯊꯤ ꯇꯧꯔꯅꯨ꯫ ꯑꯥꯗ ꯌꯦꯡꯉꯨ ꯌꯥꯔꯦ, ꯑꯥꯗ ꯌꯦꯡꯅꯔꯣꯕ꯫" ꯅꯨꯄꯤ ꯑꯅꯤꯗꯨ ꯆꯪꯁꯤꯜꯂꯛꯇꯨꯅ ꯅꯨꯄꯥ ꯑꯅꯤꯗꯨꯒꯤ ꯒꯥꯔꯤ ꯃꯅꯤꯡꯗ ꯇꯣꯡꯅꯔꯛꯇꯨꯅ ꯊꯧꯕ ꯍꯧꯈ꯭ꯔꯦ꯫ ꯍꯦꯅꯔꯤ ꯒꯥꯔꯤ ꯊꯧꯅ ꯊꯧꯅ, "ꯉꯁꯤꯗꯤ ꯌꯥꯝ ꯐꯖꯩ꯫ ꯑꯁꯦꯡꯕ, ꯂꯥꯏ ꯃꯆꯥꯗꯩ ꯍꯦꯜꯂꯤ꯫" ꯃꯅꯤꯡꯗ ꯇꯣꯡꯂꯤꯕ ꯁꯅꯥꯅꯨꯅ, "ꯋꯥꯊꯤ ꯇꯧꯔꯅꯨ ꯌꯥꯔꯦ꯫ ꯒꯥꯔꯤ ꯑꯆꯧꯕ ꯂꯩꯗ ꯌꯥꯗ꯭ꯔꯦ꯫ ꯁꯨꯃꯥꯏꯅ ꯒꯥꯔꯤ ꯃꯆꯥꯗ ꯇꯣꯡꯍꯜꯂꯒ ꯆꯠꯄꯁꯦ ꯌꯥꯝ ꯅꯨꯡꯉꯥꯏꯇꯦ꯫ ꯁꯤꯁꯨ ꯅꯨꯡꯉꯥꯏꯕ ꯃꯈꯜ ꯑꯃꯅꯤ ꯀꯩꯅꯣ꯫" ꯚꯤꯛꯇꯔꯅ, "ꯍꯦꯅꯔꯤ, ꯈꯥꯡꯉꯕꯣꯛ ꯒꯥꯔꯗꯦꯟꯗ ꯑꯣꯏꯅ ꯆꯪꯉꯁꯤ꯫ ꯒꯥꯔꯤ ꯄꯪꯊꯧꯗ ꯊꯧꯔꯒ ꯋꯥꯔꯤ ꯁꯥꯟꯅꯕ ꯐꯪꯗ꯭ꯔꯗꯤ ꯅꯨꯡꯉꯥꯏꯇꯦ꯫ ꯒꯥꯔꯤ ꯃꯆꯥꯒ ꯑꯣꯏꯔꯦ ꯀꯣ꯫" ꯃꯅꯤꯡꯗ ꯇꯣꯡꯂꯤꯕ ꯆꯅꯨꯂꯦꯝꯕꯤꯅꯁꯨ, "ꯊꯦꯡꯁꯨ ꯊꯦꯡꯗꯅꯕ ꯑꯗꯨꯅ ꯐꯔꯅꯤ꯫" ꯁꯅꯥꯅꯨꯅ, "ꯍꯣꯏ, ꯑꯗꯨꯅꯤ, ꯈꯣꯡꯖꯣꯝꯗꯨꯗꯤ ꯌꯥꯝ ꯂꯥꯞꯃꯟꯈ꯭ꯔꯦ꯫" ꯍꯦꯅꯔꯤꯅ, "ꯍꯣꯏ, ꯅꯣꯏꯅꯕꯨ ꯌꯥꯅꯔꯗꯤ ꯑꯩꯗꯤ ꯌꯥꯔꯦꯗ꯫" ꯚꯤꯛꯇꯔꯗꯨ ꯍꯦꯅꯔꯤꯗꯒꯤ ꯒꯥꯔꯤ ꯈꯔ ꯌꯥꯡꯈꯠꯅ ꯊꯧꯈ꯭ꯔꯦ꯫ ꯆꯅꯨꯂꯦꯝꯕꯤꯅ, "ꯀꯟꯅ ꯊꯧꯅꯨꯕ꯫" "ꯃꯣꯏ ꯑꯅꯤꯗꯒꯤ ꯍꯦꯟꯒꯠꯀꯦ ꯇꯧꯕꯅꯤ꯫ ꯃꯣꯏꯁꯨ ꯋꯥꯔꯤ ꯁꯥꯟꯅꯖꯕ, ꯑꯩꯈꯣꯏꯅꯤꯁꯨ ꯋꯥꯔꯤ ꯁꯥꯟꯅꯕ ꯐꯪꯕ, ꯑꯗꯨꯅ ꯐꯠꯇ꯭ꯔꯣ?" "ꯃꯣꯏ ꯑꯅꯤꯁꯨ ꯑꯥꯗ ꯂꯩꯍꯧꯔꯦ꯫ ꯌꯥꯔꯦ, ꯑꯗꯨꯝ ꯊꯧꯔꯣ ꯇꯞꯅ꯫ ꯑꯩ ꯇꯥꯍꯧꯔꯗꯤ ꯅꯪ ꯅꯤꯡꯉꯝꯃꯛꯑꯣꯏ꯫ ꯄꯨꯛꯇꯔ ꯂꯦꯡꯖꯨꯝꯗꯔ ꯀꯩꯅꯣꯝ ꯀꯣꯜꯂꯣ ꯅꯈꯨꯠꯇꯣ꯫ ꯑꯁ, ꯅꯪ ꯔꯣꯃꯦꯟꯇꯤꯛ ꯐꯤꯂꯝꯒ ꯑꯝꯇ ꯌꯦꯡꯍꯟꯗ ꯌꯥꯔꯣꯏꯗ꯫" "ꯔꯣꯃꯦꯟꯇꯤꯛ ꯑꯩ ꯃꯤꯅ ꯃꯤꯠ ꯅꯥꯍꯟꯅꯕ ꯊꯕꯛ ꯇꯧꯅꯤꯡꯗꯦ ꯑꯩꯗꯤ꯫" "ꯐꯔꯦꯁꯦ, ꯑꯩ ꯐꯖꯅ ꯊꯧꯔꯛꯀꯦ꯫ ꯌꯥꯔꯦ, ꯅꯪꯒ ꯉꯥꯡꯅꯔꯒ ꯂꯩꯕ ꯉꯝꯖꯄꯣꯠꯇꯦꯗ ꯑꯩ꯫" ꯑꯅꯤꯗꯨ ꯋꯥꯔꯤ ꯁꯥꯟꯅꯗꯅ ꯒꯥꯔꯤ ꯊꯧꯔꯤ꯫ ꯁꯣꯝꯗꯁꯨ ꯍꯦꯅꯔꯤ ꯒꯥꯔꯤ ꯊꯧꯅ ꯊꯧꯅ, "ꯌꯥꯝ ꯁꯥꯡꯅ ꯆꯠꯂꯒ ꯒꯥꯔꯤ ꯊꯧꯕ ꯈꯛꯇꯗ ꯃꯇꯝ ꯃꯥꯡꯈꯤꯕꯗꯨ ꯅꯨꯡꯉꯥꯏꯇꯦ꯫ ꯐꯖꯅ ꯐꯝꯂꯒ ꯋꯥꯔꯤ ꯑꯗꯨꯝ ꯁꯥꯟꯅꯕꯅ ꯐꯅꯤ, ꯅꯠꯇ꯭ꯔꯣ?" "ꯑꯗꯨꯅꯦ ꯑꯩꯅꯁꯨ ꯌꯥꯝ ꯁꯥꯡꯅ ꯆꯠꯂꯣꯏꯁꯦ ꯍꯥꯏꯔꯤꯁꯦ꯫ ꯃꯇꯝꯅꯒ ꯃꯇꯝ ꯐꯠꯇꯕꯒ ꯂꯝꯒ ꯂꯥꯞꯅ ꯆꯠꯅꯤꯡꯗꯦ꯫ ꯑꯅꯛꯄ ꯃꯐꯝꯗꯤ ꯆꯠꯅꯤꯡ ꯃꯇꯝꯗ ꯆꯠ ꯌꯥꯏꯗꯅ, ꯑꯗꯨꯏꯅꯤꯗ꯫" ꯋꯥꯔꯤ ꯁꯥꯟꯅ ꯁꯥꯟꯅꯗꯅ ꯊꯧꯔꯛꯄꯅ ꯈꯥꯉꯕꯣꯛ ꯒꯥꯔꯗꯦꯟꯗꯨ ꯌꯧꯔꯗꯨꯅ ꯒꯥꯔꯤ ꯄꯥꯔꯛ ꯐꯖꯅ ꯇꯧꯁꯤꯜꯂꯝꯗꯨꯅ ꯃꯈꯣꯏ ꯃꯔꯤꯗꯨ ꯄꯨꯟꯅ ꯆꯪꯃꯤꯟꯅꯔꯛꯏ꯫ ꯚꯤꯛꯇꯔꯅ, "ꯍꯥꯟꯅꯗꯒꯤ ꯈꯔ ꯌꯥꯝꯅ ꯁꯦꯝꯖꯤꯜꯂ ꯃꯥꯜꯂꯦ꯫ ꯑꯍꯣꯡꯕ ꯌꯥꯝ ꯎꯔꯦꯅꯦ꯫" ꯁꯅꯥꯅꯨꯅ, "ꯅꯪ ꯍꯥꯟꯅ ꯆꯠꯂꯨꯔꯕꯣ ꯍꯥꯏꯁꯦ? ꯑꯩꯈꯣꯏꯗꯤ ꯉꯁꯤꯅ ꯑꯍꯥꯟꯕꯅꯤ꯫" "ꯃꯦꯜꯕꯟ ꯀꯥꯔꯛꯄꯩꯗ ꯙꯅꯔꯥꯖ ꯑꯩꯈꯣꯏꯈꯩ ꯇꯧꯔꯒ ꯄꯨꯟꯅ ꯆꯠꯄꯅꯤ꯫" ꯆꯅꯨꯂꯦꯝꯕꯤꯅ, "ꯙꯅꯔꯥꯖꯇꯨ ꯌꯥꯝ ꯅꯨꯡꯉꯥꯏꯔꯛꯇ꯭ꯔꯦꯗ꯫" ꯍꯦꯅꯔꯤꯅ, "ꯋꯥꯈꯜ ꯅꯨꯡꯉꯥꯏꯅꯕ ꯚꯤꯛꯇꯔ ꯅꯣꯏꯅꯤ ꯋꯥꯔꯤ ꯁꯥꯟꯅꯧꯔꯣ꯫ ꯁꯅꯥꯅꯨ ꯑꯩꯈꯣꯏꯅꯤ ꯑꯁꯣꯝꯗ ꯆꯠꯂꯨꯈꯤꯒꯦ꯫ ꯁꯥꯟꯅꯧꯔꯣ ꯄꯦꯟꯅ, ꯑꯗꯨꯒ ꯍꯣꯔꯦꯟ ꯊꯦꯡꯅꯔꯒ ꯀꯩꯅꯣꯝ ꯆꯥꯃꯤꯟꯅꯁꯤ꯫ ꯐꯣꯟꯗꯨꯗꯤ ꯄꯥꯏꯔꯛꯎꯀꯣ꯫ ꯆꯅꯨꯂꯦꯝꯕꯤ, ꯂꯥꯛꯑꯣ, ꯑꯩꯈꯣꯏꯅꯤ ꯁꯣꯝ ꯆꯠꯈ꯭ꯔꯁꯤ꯫" ꯑꯅꯤꯗꯨꯁꯨ ꯋꯥꯔꯤ ꯁꯥꯟꯅ ꯁꯥꯟꯅꯗꯅ ꯆꯠꯈ꯭ꯔꯦ꯫ ꯍꯦꯅꯔꯤꯁꯨ ꯁꯅꯥꯅꯨꯒ ꯋꯥꯔꯤ ꯁꯥꯟꯅ ꯁꯥꯟꯅꯗꯅ ꯂꯥꯛꯃꯤꯟꯅꯔꯤ꯫ ꯃꯇꯝꯅꯒ ꯍꯧꯈꯤꯕ ꯈꯪꯍꯧꯗꯕꯁꯤꯗ ꯋꯥꯈꯜꯁꯦ ꯃꯑꯣꯟ ꯃꯑꯣꯟ ꯈꯜꯂꯤ꯫ ꯍꯦꯅꯔꯤꯅ, "ꯀꯩ ꯀꯔꯝ ꯋꯥꯈꯜꯅꯣ ꯅꯪꯅ ꯈꯟꯖꯤꯜꯂꯒ ꯅꯨꯡꯉꯥꯏꯇ꯭ꯔꯤꯕꯗꯨꯅ?" "ꯉꯁꯤꯒꯨꯝꯂꯕ ꯃꯤꯀꯨꯞꯁꯦ ꯀꯌꯥ ꯑꯃ ꯂꯥꯛꯍꯟꯅꯤꯡꯉꯤ꯫ ꯑꯣꯏꯍꯟꯅꯤꯡꯗꯕ, ꯂꯥꯛꯍꯟꯅꯤꯡꯗꯕ ꯀꯌꯥ ꯑꯃꯅ ꯉꯥꯏꯔꯒ ꯂꯩꯔꯕꯀꯣ꯫ ꯃꯤꯀꯨꯞꯁꯤꯃ ꯑꯣꯏꯔꯛꯂꯔꯣꯏꯗ꯭ꯔꯥꯅ ꯋꯥꯗꯕꯁꯨ ꯅꯠꯇꯦ꯫" "ꯅꯪ ꯑꯩ ꯈꯪꯅꯔꯛꯏꯁꯦ ꯉꯁꯤ ꯉꯔꯥꯡꯗꯒꯤ ꯅꯠꯇꯦ꯫ ꯆꯍꯤ ꯑꯃ ꯍꯦꯟꯖꯤꯜꯂꯕꯅꯤ ꯌꯦꯡꯉꯨ꯫ ꯑꯗꯨꯕꯨ ꯁꯅꯥꯅꯨ, ꯑꯩ ꯅꯪꯒꯤ ꯋꯥꯈꯜꯗꯤ ꯈꯪꯕ ꯉꯝꯗꯕꯒꯨꯝ ꯍꯦꯛ ꯍꯦꯛ ꯐꯥꯎꯏ꯫" "ꯕꯣꯕꯤꯗꯣ ꯁꯥꯟꯅꯕ ꯆꯠꯈꯤ ꯍꯥꯏ꯫ ꯃꯥ ꯂꯥꯛꯇ꯭ꯔꯤꯕ ꯐꯥꯎꯕꯗꯤ ꯋꯥꯈꯜꯁꯦ ꯏꯪꯒꯅꯤ꯫ ꯑꯗꯨꯕꯨ ꯃꯥ ꯂꯥꯛꯂꯒꯅ ꯀꯔꯤ ꯑꯣꯏꯕ ꯑꯩ ꯇꯝꯕ ꯉꯝꯗꯦ꯫" ꯉꯁꯥꯏꯗꯒꯤ ꯁꯅꯥꯅꯨꯅ ꯃꯊ꯭ꯋꯥꯏ ꯅꯨꯡꯉꯥꯏꯇꯅ ꯂꯩꯔꯤꯕꯗꯨ ꯕꯣꯕꯤꯅ ꯃꯈꯣꯏ ꯑꯅꯤꯗ ꯑꯌꯦꯠ ꯑꯄꯟ ꯑꯣꯏꯔꯛꯀꯗ꯭ꯔꯥ ꯈꯟꯕꯒꯤꯅꯤ ꯍꯥꯏꯅ ꯍꯦꯅꯔꯤꯅ ꯈꯪꯂꯦ꯫ "ꯅꯪꯅ ꯃꯗꯨꯒꯤꯗꯃꯛ ꯋꯥꯕꯤꯌꯨ ꯍꯥꯏꯗꯦ꯫ ꯑꯩꯅ ꯈꯨꯗꯤꯡꯃꯛ ꯊꯦꯡꯅꯒꯅꯤ ꯍꯥꯏꯔꯦꯗꯅ꯫ ꯅꯪ ꯑꯩꯕꯨ ꯊꯥꯖꯗ꯭ꯔꯣ?" "ꯊꯥꯖꯩ꯫ ꯊꯥꯖꯕꯗꯨꯅꯅꯤ ꯍꯥꯏꯔꯤꯁꯤ꯫ ꯑꯩ ꯅꯪꯕꯨꯗꯤ ꯑꯁꯣꯛ ꯑꯄꯟ ꯂꯩꯍꯟꯅꯤꯡꯗꯦ꯫" "ꯃꯗꯨꯏ ꯃꯤꯗꯨꯅ ꯀꯣꯛ ꯈꯔ ꯁꯥꯟꯅꯔꯒ ꯅꯩꯕ ꯁꯥꯕꯅ ꯌꯥꯗꯧ ꯅꯠꯇꯦꯗ꯫ ꯈꯨꯗꯤꯡꯃꯛ ꯑꯩꯅ ꯉꯝꯅꯕ ꯍꯣꯠꯅꯅꯤ꯫ ꯁꯤ ꯋꯥꯁꯦ ꯂꯣꯏ ꯊꯨꯞꯆꯤꯟꯈ꯭ꯔꯒ ꯑꯇꯣꯞꯄ ꯅꯨꯡꯉꯥꯏ ꯅꯨꯡꯉꯥꯏꯕ ꯋꯥꯔꯤ ꯑꯣꯏꯅ ꯁꯥꯟꯅꯁꯤ꯫ ꯁꯤꯒꯨꯝꯕꯒꯤ ꯋꯥꯔꯤ ꯁꯥꯟꯅꯔꯒ ꯃꯊꯥ ꯁꯥꯟꯅꯔ ꯀꯩ ꯀꯥꯟꯅꯗꯧꯔꯤꯒꯦ? ꯉꯁꯤꯗꯤ ꯗꯦꯠ ꯍꯥꯏꯗꯨꯅꯤ꯫ ꯑꯩꯈꯣꯏꯅꯤꯅ ꯈꯪꯅꯔꯛꯄꯗꯒꯤ ꯃꯇꯝ ꯊꯥꯅꯔꯒ ꯃꯐꯝ ꯑꯃꯗ ꯑꯩꯈꯣꯏꯅꯤ ꯄꯨꯟꯅ ꯂꯥꯛꯃꯤꯟꯅꯕꯁꯦ ꯉꯁꯤꯒꯤꯁꯤꯅ ꯑꯍꯥꯟꯕꯅꯤ꯫ ꯑꯗꯨꯅ ꯉꯁꯤꯗꯤ ꯅꯨꯡꯉꯥꯏ ꯅꯨꯡꯉꯥꯏꯕ, ꯅꯨꯡꯁꯤ ꯅꯨꯡꯁꯤꯕ ꯋꯥꯔꯤ ꯁꯥꯟꯅꯁꯤ꯫ ꯀꯣꯟꯅꯒꯤꯅ ꯀꯣꯟꯅꯒꯤ ꯊꯣꯛꯄ꯫ ꯇꯨꯡꯒꯤ ꯈꯜꯂꯒ ꯍꯧꯖꯤꯛ ꯍꯧꯖꯤꯛꯀꯤ ꯑꯣꯏꯔꯤꯕ ꯃꯇꯝꯁꯤꯗ ꯅꯨꯡꯉꯥꯏꯍꯟꯗꯕꯗꯤ ꯑꯩ ꯄꯥꯝꯗꯦ꯫ ꯉꯁꯤ ꯅꯨꯡꯉꯥꯏꯔꯒ ꯍꯌꯦꯡ ꯋꯥꯔꯛꯀꯅꯤ ꯂꯩꯕ ꯅꯠꯇꯦ꯫ ꯉꯁꯤ ꯋꯥꯔꯒ ꯍꯌꯦꯡ ꯍꯦꯛꯇ ꯅꯨꯡꯉꯥꯏꯔꯛꯀꯅꯤ ꯍꯥꯏꯕ ꯂꯩꯇꯦ꯫ ꯃꯇꯝ ꯃꯇꯝꯗꯨꯅ, ꯇꯥꯟꯖꯥ ꯇꯥꯟꯖꯥꯗꯨꯅ, ꯃꯇꯥꯡ ꯃꯇꯝ ꯆꯥꯅ ꯑꯩꯅ ꯇꯧꯔꯨꯕ, ꯑꯩꯅ ꯊꯦꯡꯅꯔꯨꯕ ꯃꯌꯥꯝꯗꯨꯅ ꯉꯁꯤ ꯍꯥꯏꯕ ꯅꯨꯃꯤꯠꯁꯦ ꯑꯣꯏꯍꯟꯗꯨꯅ ꯍꯧꯈ꯭ꯔ ꯃꯇꯝꯅꯤ ꯈꯟꯅ ꯅꯤꯡꯁꯤꯡꯍꯟꯒꯗꯧꯔꯤꯕꯅꯤ꯫ ꯑꯗꯨꯅ ꯅꯨꯃꯤꯠꯁꯤꯁꯨ ꯅꯨꯡꯉꯥꯏꯕꯒꯤ ꯋꯥꯔꯤ ꯑꯃ ꯑꯣꯏꯍꯧꯅꯕ ꯋꯥꯈꯜ ꯅꯨꯡꯉꯥꯏꯅ, ꯍꯔꯥꯎ ꯍꯔꯥꯎꯅ, ꯅꯨꯡꯁꯤ ꯅꯨꯡꯁꯤꯕ ꯋꯥꯔꯤ ꯀꯌꯥ ꯑꯃ ꯁꯥꯟꯅꯁꯤ꯫ ꯁꯅꯥꯅ ꯅꯣꯛꯐꯦꯠ ꯇꯧꯅ ꯋꯥꯈꯜ ꯄꯨꯝꯕ ꯅꯥꯊꯩꯗꯨꯅ ꯅꯨꯡꯉꯥꯏꯕꯒꯤ, ꯅꯨꯡꯁꯤꯕꯒꯤ, ꯄꯦꯟꯖꯕꯒꯤ ꯃꯇꯥꯡꯗ ꯍꯦꯅꯔꯤ ꯃꯈꯣꯏ ꯑꯅꯤ ꯋꯥꯔꯤ ꯀꯌꯥ ꯑꯃ ꯁꯥꯟꯅꯩ꯫ ꯍꯦꯅꯔꯤꯁꯨ ꯁꯅꯥꯅꯨꯒꯤ ꯃꯈꯨꯠ ꯈꯨꯗꯥꯡꯗꯨ ꯄꯥꯏꯗꯨꯅ ꯄꯨꯔꯤ, ꯐꯖ ꯐꯖꯕ ꯂꯩꯔꯤꯕ ꯃꯐꯝꯗꯨꯗ ꯌꯦꯡꯍꯜꯂꯤ, ꯈꯪꯍꯜꯂꯤ, ꯂꯤꯔꯤ ꯋꯥꯔꯤ ꯀꯌꯥ ꯑꯃꯁꯨ꯫ ꯁꯅꯥꯅꯨꯁꯨ ꯅꯣꯛꯃꯤ ꯅꯣꯛꯃꯤ ꯍꯦꯅꯔꯤꯒꯤ ꯅꯥꯀꯜ ꯑꯣꯏꯔꯞ ꯆꯠꯃꯤꯟꯅꯗꯨꯅ ꯇꯥꯔꯤ ꯋꯥꯔꯤ ꯀꯌꯥ ꯑꯃ꯫ ꯑꯣꯏꯍꯟꯅꯤꯡꯏ ꯃꯤꯀꯨꯞ ꯑꯃ ꯄꯨꯟꯁꯤ ꯆꯨꯞꯄꯁꯤꯃꯒꯤ ꯀꯥꯎꯉꯝꯂꯔꯣꯏꯗ꯭ꯔꯕ, ꯅꯤꯡꯁꯤꯡꯗꯨꯅꯇ ꯂꯩꯍꯧꯔꯒꯗꯕ, ꯌꯥꯝꯅ ꯅꯨꯡꯁꯤꯕ, ꯌꯥꯝꯅ ꯅꯨꯡꯉꯥꯏꯈꯤꯕ, ꯌꯥꯝꯅ ꯄꯦꯟꯖꯈꯤꯕ ꯃꯤꯀꯨꯞ ꯍꯥꯏꯕꯗꯣ꯫ ꯚꯤꯛꯇꯔ ꯃꯤꯔꯛ ꯅꯥꯔꯛ ꯌꯦꯡꯗꯨꯅ ꯆꯅꯨꯂꯦꯝꯕꯤꯒꯤ ꯃꯈꯨꯠ ꯈꯨꯗꯥꯡꯗꯨ ꯄꯥꯏꯔꯛꯏ꯫ ꯆꯅꯨꯂꯦꯝꯕꯤꯁꯨ ꯆꯦꯠꯅ ꯚꯤꯛꯇꯔꯒꯤ ꯃꯈꯨꯠ ꯄꯥꯏꯗꯨꯅ ꯑꯅꯤꯗꯨ ꯇꯞꯅ ꯇꯞꯅ ꯆꯠꯃꯤꯟꯅꯔꯤ꯫ ꯏꯁꯣꯔꯁꯤꯁꯨ ꯑꯉꯛꯄꯅꯤ꯫ ꯆꯥꯟꯅ ꯆꯥꯟꯅꯕ, ꯆꯨꯅ ꯆꯨꯅꯕ ꯍꯦꯛꯇ ꯁꯦꯝꯂꯛꯄ꯫ ꯃꯐꯝꯁꯤ ꯂꯩꯔꯤꯕ ꯃꯩꯇꯩꯒꯤ ꯏꯄꯥ ꯏꯄꯨꯁꯤꯡꯅ ꯆꯠꯅꯔꯝꯕ, ꯇꯧꯔꯝꯕ ꯀꯌꯥ ꯑꯃ ꯈꯪꯍꯟꯗꯨꯅ ꯅꯤꯡꯁꯤꯡ ꯃꯃꯤ ꯑꯣꯏꯅ ꯑꯩꯈꯣꯏꯅ ꯌꯦꯡꯕ ꯂꯥꯛꯂꯤꯕ ꯃꯔꯛꯁꯤꯗ ꯑꯩꯈꯣꯏꯅꯤꯁꯨ ꯌꯥꯝ ꯅꯨꯡꯁꯤꯅꯅ ꯋꯥꯔꯤ ꯁꯥꯟꯅꯕꯒ ꯐꯪꯍꯜꯂꯤꯁꯦ ꯏꯁꯣꯔꯁꯤ ꯌꯥꯝ ꯐꯠꯇ꯭ꯔꯣ? ꯁꯤꯒꯨꯝꯕ ꯇꯥꯏꯕꯪ ꯀꯨꯝꯍꯩꯁꯤꯗꯕꯨ ꯌꯦꯡꯒꯦ ꯍꯥꯏꯗꯨꯅ ꯑꯩꯈꯣꯏꯅ ꯂꯧꯔꯤꯕ ꯔꯣꯜ ꯃꯌꯥꯝꯁꯦ ꯃꯥꯅ ꯄꯤꯕꯤꯗꯨꯅ, ꯁꯤꯟꯅꯕꯤꯗꯨꯅ ꯉꯁꯤꯒꯤ ꯑꯁꯤꯒꯨꯝꯂꯕ ꯃꯤꯀꯨꯞꯁꯤꯁꯨ ꯑꯣꯏꯍꯜꯂꯛꯂꯤꯕꯅꯤ꯫ ꯅꯨꯡꯁꯤꯗ꯭ꯔꯥ? ꯅꯍꯥꯟꯈꯩꯅ ꯀꯣꯂꯦꯖꯇ ꯀꯣꯏꯆꯠ ꯆꯠꯂꯒ ꯅꯠꯇ꯭ꯔꯒ ꯃꯐꯝ ꯑꯃꯗ ꯐꯝꯂꯒ ꯋꯥꯔꯤ ꯁꯥꯟꯅꯕ, ꯁꯅꯥꯅꯨꯍꯣꯏꯒꯤ ꯈꯣꯡꯅꯥꯡꯈꯣꯡꯗꯨꯗ ꯍꯦꯅꯔꯤ ꯑꯩꯈꯣꯏꯅꯤ ꯂꯥꯛꯂꯒ ꯎꯅꯕ, ꯑꯗꯨꯒ ꯑꯃꯨꯛꯁꯨ ꯅꯣꯏ ꯃꯃꯥꯍꯣꯏꯗ ꯍꯥꯏꯁꯤꯜꯂꯝꯃꯒ ꯇꯨꯃꯤꯟꯅ ꯎꯅꯈꯤꯕ ꯃꯌꯥꯝꯁꯤꯗꯒꯤ ꯅꯥꯊꯩꯔꯒ ꯉꯁꯤꯅ ꯅꯃꯥꯟꯅꯕꯤꯍꯣꯏꯗ ꯆꯠꯂꯨꯒꯦ ꯍꯥꯏꯔꯝꯂꯒ ꯃꯐꯝꯁꯤꯗ ꯅꯨꯡꯁꯤ ꯅꯨꯡꯁꯤꯕ ꯋꯥꯔꯤ ꯃꯌꯥꯝ ꯑꯃ ꯁꯥꯟꯅꯕ ꯐꯪꯂꯤꯅꯦꯕ, ꯅꯠꯇ꯭ꯔꯣ? ꯁꯩꯔꯦꯡ ꯋꯥꯔꯦꯡꯒ ꯏꯊꯔꯛꯀꯗꯧ ꯃꯥꯟꯁꯤꯜꯂꯛꯏ ꯅꯪ ꯋꯥꯔꯤꯁꯤꯗꯤ꯫ ꯃꯤ ꯈꯨꯗꯤꯡꯃꯛꯀꯤ ꯋꯥꯈꯜꯂꯣꯟ ꯑꯃꯃꯝꯗꯤ ꯂꯣꯏꯅ ꯂꯩꯔꯤꯕ ꯉꯥꯛꯇꯅꯤ꯫ ꯃꯔꯛꯁꯤꯗ ꯅꯪ ꯑꯩꯅ ꯋꯥꯈꯜ ꯈꯔ ꯆꯥꯟꯅꯩ ꯍꯥꯏꯗꯅ ꯖꯨꯔꯥ ꯁꯦꯝꯃꯛꯏꯕ꯫ ꯅꯪꯁꯨ ꯅꯪꯒꯤ ꯋꯥꯈꯜ ꯑꯃ, ꯑꯩꯁꯨ ꯑꯩꯒꯤ ꯋꯥꯈꯜ ꯑꯃ꯫ ꯋꯥꯈꯜꯁꯤꯗ ꯈꯜꯂꯤꯕ ꯋꯥꯈꯜꯁꯤꯕꯨꯅꯤ ꯁꯥꯒꯠꯂꯒ ꯋꯥꯔꯦꯡ ꯁꯩꯔꯦꯡ ꯏꯅꯔꯛꯀꯗꯣꯏ ꯃꯌꯥꯝꯁꯦ꯫ ꯑꯗꯣ ꯏꯁꯣꯔꯅꯗꯤ ꯅꯪ ꯑꯩꯒꯤ ꯋꯥꯔꯤꯁꯦ ꯍꯥꯟꯅ ꯏꯕ ꯂꯣꯏꯈ꯭ꯔꯕꯅꯤ꯫ ꯑꯩꯈꯣꯏ ꯑꯅꯤꯒꯤ ꯂꯥꯏꯕꯛꯇ ꯀꯔꯤ ꯊꯣꯛꯀꯅꯤ ꯍꯥꯏꯕꯁꯦ ꯃꯥꯗꯤ ꯍꯥꯟꯅꯅ ꯈꯪꯈ꯭ꯔꯕꯅꯤ꯫ ꯑꯩꯕꯨ ꯃꯥꯏ ꯃꯅꯥꯛꯇ ꯆꯠꯂꯒ ꯑꯩꯈꯣꯏꯅꯤꯁꯦ ꯊꯨꯡꯅꯍꯟꯒꯗ꯭ꯔꯅ ꯌꯥꯝ ꯍꯪꯅꯤꯡꯉꯤ꯫ ꯊꯨꯡꯅꯕ ꯊꯨꯡꯅꯗꯕ ꯍꯥꯏꯁꯤꯗꯤ ꯅꯪ ꯑꯩꯗ ꯂꯩꯔꯦ꯫ ꯑꯩꯈꯣꯏ ꯑꯅꯤꯅꯕꯨ ꯂꯥꯞꯊꯣꯛꯅꯗ꯭ꯔꯕ, ꯁꯥꯎꯅꯔꯁꯨ, ꯃꯇꯝ ꯈꯔ ꯄꯥꯎ ꯐꯥꯎꯅꯗ꯭ꯔꯁꯨ ꯍꯥꯟꯅꯒꯨꯝ ꯅꯨꯡꯁꯤꯅꯕ ꯉꯝꯂꯕꯗꯤ ꯀꯩꯁꯨ ꯀꯥꯏꯅꯔꯣꯏ ꯀꯩꯅꯣ꯫ ꯍꯣꯏ, ꯑꯗꯨꯕꯨꯗꯤ ꯑꯩꯁꯨ ꯅꯪꯒ ꯀꯥꯏꯅꯅꯤꯡꯗꯦ꯫ ꯐꯅ ꯁꯥꯎꯅꯔꯁꯨ, ꯈꯠꯅꯔꯁꯨ, ꯈꯠꯅꯕꯒꯤ ꯐꯤꯕꯝꯗꯗꯤ ꯂꯩꯍꯟꯒꯨꯝꯁꯤꯀꯣ꯫ ꯍꯣꯏ ꯍꯥꯏꯕꯒꯨꯝ ꯆꯅꯨꯂꯦꯝꯕꯤ ꯅꯣꯛꯐꯦꯠ ꯇꯧꯅ ꯚꯤꯛꯇꯔꯗ ꯌꯦꯡꯖꯩ꯫ ꯚꯤꯛꯇꯔꯁꯨ ꯅꯣꯛꯃꯤ ꯅꯣꯛꯃꯤ ꯆꯅꯨꯂꯦꯝꯕꯤꯒ ꯋꯥꯔꯤ ꯀꯌꯥ ꯑꯃ ꯁꯥꯏ꯫ ꯁꯣꯝꯗꯁꯨ ꯍꯦꯅꯔꯤꯒ ꯁꯅꯥꯅꯨꯒꯁꯨ ꯋꯥꯔꯤ ꯁꯥꯟꯅꯩ꯫ ꯑꯗꯨꯝꯅ ꯐꯅ ꯀꯨꯏꯅ ꯃꯐꯝꯗꯨꯒꯤ ꯑꯀꯣꯏꯕꯗꯨ ꯆꯠ ꯆꯠꯇꯅ ꯌꯦꯡꯂꯨꯔꯕ ꯃꯇꯨꯡ, ꯍꯣꯇꯦꯜ ꯑꯃꯗ ꯆꯪꯗꯨꯅ ꯑꯆꯥꯄꯣꯠ ꯆꯥꯃꯤꯟꯅꯗꯨꯅ ꯃꯈꯣꯏ ꯃꯔꯤꯗꯨ ꯋꯥꯔꯤ ꯁꯥꯟꯅꯩ꯫ ꯑꯁꯨꯝꯅ ꯄꯨꯡ 3 ꯇꯥꯔꯛꯄꯒ ꯃꯐꯝ ꯑꯗꯨꯗꯒꯤ ꯄꯨꯟꯅ ꯊꯣꯛꯃꯤꯟꯅꯔꯛꯂꯒ ꯌꯨꯝꯂꯣꯝꯗ ꯍꯥꯏꯒꯠꯂꯛꯏ꯫ ꯃꯇꯝꯅ ꯁꯨꯝ ꯂꯦꯞꯄ ꯂꯩꯇ ꯆꯠꯈꯤꯕꯅ ꯂꯂꯩꯕꯤꯒ ꯙꯅꯔꯥꯖꯀꯁꯨ ꯍꯧꯖꯤꯛꯇꯤ ꯌꯥꯝꯅ ꯅꯨꯡꯁꯤꯅꯔꯦ꯫ ꯙꯅꯔꯥꯖꯁꯨ ꯃꯃꯥꯟꯅꯕ ꯑꯅꯤꯗ ꯈꯪꯍꯟꯗꯕ ꯃꯈꯩ ꯂꯂꯩꯕꯤꯒ ꯂꯣꯟꯅ ꯂꯣꯟꯅ ꯎꯅꯗꯨꯅ ꯋꯥꯔꯤ ꯁꯥꯏ꯫ "ꯑꯩꯈꯣꯏꯅꯤ ꯈꯪꯅꯩ ꯍꯥꯏꯕꯁꯦ ꯗꯥ ꯚꯤꯛꯇꯔ ꯍꯣꯏ ꯑꯝꯇ ꯈꯪꯗꯕ꯭ꯔꯣ?" "ꯈꯪꯂꯝꯒꯗ꯭ꯔꯗꯤ ꯈꯪꯗꯦ, ꯑꯗꯣ ꯆꯤꯡꯅꯕꯗꯤ ꯃꯥꯟꯗꯦꯗ꯫ ꯀꯣꯏꯅꯔꯝꯅꯤ ꯀꯥꯏꯅ ꯊꯥꯕꯨ ꯊꯥꯖꯔꯝꯃꯣꯏ꯫" "ꯑꯩꯗꯤ ꯁꯨꯝ ꯈꯜꯂꯨꯔꯒ ꯏꯕꯨ ꯏꯀꯥꯏ꯫ ꯊꯥꯏꯅ ꯑꯩꯅ ꯏꯀꯥꯏ ꯈꯪꯈꯤꯗꯧ ꯃꯌꯥꯝꯗꯣ꯫" "ꯅꯨꯡꯁꯤꯕꯗꯤ ꯏꯀꯥꯏꯔꯒ ꯀꯩ ꯀꯥꯟꯅꯗꯣꯏꯅꯣ? ꯅꯣꯏꯁꯦ ꯐꯥꯎ ꯍꯦꯅꯔꯤꯗꯤ ꯌꯥꯔꯣꯏ ꯌꯥꯔꯣꯏꯅ ꯂꯩꯔꯝꯕꯗꯒꯤ ꯀꯣꯟꯅꯊꯪꯗ ꯈꯪꯅꯔꯒ ꯀꯌꯥꯝ ꯅꯨꯡꯁꯤꯅꯔꯤ ꯌꯦꯡꯉꯣ꯫" "ꯑꯩꯈꯣꯏ ꯆꯦꯅꯁꯨ ꯃꯥꯒ ꯗꯥ ꯍꯦꯅꯔꯤꯒ ꯈꯪꯅꯕꯗꯣ ꯑꯩꯅ ꯈꯪꯗꯅꯕ ꯍꯥꯏꯗꯅ ꯂꯣꯠꯇꯅ ꯍꯣꯠꯅꯔꯤꯕ꯫ ꯑꯩꯅꯁꯨ ꯑꯩꯈꯣꯏꯅꯤ ꯈꯪꯅꯩ ꯍꯥꯏꯕ ꯈꯪꯗꯅꯕ ꯂꯣꯠꯅꯕ ꯍꯣꯠꯅꯕꯗ ꯀꯌꯥꯝ ꯋꯥꯏ꯫" "ꯁꯤꯁꯨ ꯂꯥꯡꯂꯦꯟꯒꯤ ꯃꯄꯥꯟꯅꯅꯤ꯫ ꯃꯥꯅ ꯁꯤꯟꯕꯤꯕꯗꯒꯤ ꯑꯩꯈꯣꯏꯅꯤꯒꯤ ꯃꯔꯛꯇ ꯂꯩꯔꯝꯕ ꯆꯃꯝꯅꯕ ꯋꯥꯈꯜ ꯀꯌꯥ ꯑꯃꯁꯨ ꯁꯦꯡꯗꯣꯛꯄ ꯉꯝꯂꯤꯅꯦ꯫ ꯗꯥ ꯍꯦꯅꯔꯤꯅ ꯑꯩꯈꯣꯏꯗ ꯂꯥꯛꯑꯝꯗ꯭ꯔꯕ ꯑꯩꯗꯤ ꯏꯀꯥꯏ ꯈꯪꯗꯕꯤ ꯑꯃꯒꯨꯝ ꯗꯥ ꯙꯅꯔꯥꯖ ꯍꯣꯏꯗꯒ ꯆꯪꯂꯝꯕ ꯌꯥꯏ ꯄꯣꯠꯅꯤ꯫ ꯁꯨꯝ ꯈꯜꯂꯨꯔꯒ ꯑꯩꯅ ꯇꯧꯈ꯭ꯔꯤꯁꯦ ꯀꯩꯅꯣꯅ ꯍꯦꯛ ꯍꯦꯛ ꯏꯊꯟꯇ ꯈꯟꯖꯔꯛꯄꯒ ꯌꯥꯎꯏ꯫ ꯍꯦꯅꯔꯤꯅꯗꯤ ꯁꯅꯥꯅꯨꯒ ꯃꯣꯏ ꯑꯅꯤ ꯈꯪꯅꯕꯁꯦ ꯅꯪꯅ ꯅꯣꯏ ꯃꯥ ꯍꯣꯏꯗ ꯍꯥꯏꯗꯣꯛꯈꯤꯗ꯭ꯔꯅ ꯈꯜꯂꯤ꯫ ꯑꯗꯨꯅ ꯑꯩꯁꯨ ꯅꯪꯒ ꯄꯥꯎ ꯐꯥꯎꯅꯈꯤꯕꯅꯤ꯫ ꯑꯗꯨꯕꯨ ꯂꯥꯏꯕꯛꯁꯤꯗ ꯑꯩꯈꯣꯏꯅꯤ ꯊꯦꯡꯅꯧ ꯇꯝꯂꯝꯕꯒꯤ ꯉꯁꯤꯗꯤ ꯅꯨꯡꯁꯤꯅꯔꯦ, ꯈꯪꯅꯔꯦ, ꯅꯠꯇ꯭ꯔꯣ? ꯅꯨꯡꯁꯤꯕꯗꯤ ꯑꯩꯅ ꯍꯥꯟꯕꯅꯤ꯫ ꯑꯩꯅ ꯗꯥ ꯙꯅꯔꯥꯖꯄꯨ ꯈꯟꯖꯔꯛꯄ ꯌꯥꯝ ꯀꯨꯏꯔꯕꯅꯤ꯫ ꯑꯗꯨꯕꯨ ꯃꯇꯥꯡ ꯃꯇꯝ ꯆꯥꯗꯕꯒꯤ ꯄꯥꯎ ꯐꯥꯎꯅꯕ ꯉꯝꯗꯗꯅ ꯂꯩꯔꯛꯂꯒ ꯀꯣꯟꯅ ꯑꯩꯈꯣꯏ ꯆꯦꯒꯤ ꯃꯔꯝꯗꯒꯤ ꯄꯥꯎ ꯐꯥꯎꯅꯈ꯭ꯔꯤꯅꯤ꯫ ꯅꯣꯏ ꯆꯦꯁꯨ ꯑꯩꯈꯣꯏ ꯃꯌꯥꯝꯅ ꯅꯝꯗꯅ ꯌꯥꯍꯟꯈꯤꯕꯒꯨꯝꯕꯅꯤꯗ꯫ ꯃꯥꯅꯗꯤ ꯌꯥꯖꯔꯣꯏ ꯍꯥꯏꯗꯅ ꯃꯨꯛꯇꯅ ꯂꯩꯕꯅꯤ꯫ ꯑꯗꯣ ꯅꯣꯏ ꯆꯦꯒꯤ ꯀ꯭ꯔꯁ ꯑꯃꯗꯤ ꯂꯩ ꯃꯥꯜꯂꯦ꯫ ꯃꯗꯣ ꯆꯍꯤ ꯑꯃꯅꯤ ꯂꯩꯔꯒ ꯊꯣꯛꯂꯛꯀꯅꯤ ꯍꯥꯏ ꯍꯥꯏꯕꯅꯤ꯫ ꯃꯊꯪ ꯆꯍꯤꯗ ꯊꯣꯛꯂꯛꯀꯅꯤ꯫ ꯙꯅꯔꯥꯖ ꯉꯛꯅ, "ꯀꯩꯅꯣ, ꯑꯗꯨꯏ ꯋꯥꯗꯣ ꯅꯪꯁꯨ ꯈꯪꯕ꯭ꯔꯥ ꯍꯥꯏꯁꯦ?" ꯑꯩꯈꯣꯏ ꯆꯦꯒ ꯗꯥ ꯍꯦꯅꯔꯤꯒꯗꯤ ꯀꯩꯁꯨ ꯊꯨꯡꯅꯔꯣꯏꯗ꯫ ꯃꯗꯨ ꯈꯟꯕꯩꯅꯤ ꯆꯦꯅ ꯄꯥꯛꯅ ꯌꯥꯔꯛꯇ꯭ꯔꯤꯗꯣ꯫ ꯀꯩꯅꯣ ꯅꯪ ꯍꯥꯏꯗꯨꯕꯣ? ꯁꯤ ꯃꯇꯥꯡꯗ ꯗꯥ ꯙꯅꯔꯥꯖꯇꯤ ꯋꯥꯔꯤ ꯑꯝꯇ ꯈꯪꯂꯔꯣꯏꯗ꯫ ꯋꯥꯔꯤ ꯌꯥꯝ ꯂꯩꯈ꯭ꯔꯦ, ꯀꯣꯟꯅ ꯍꯥꯏꯕꯤꯒꯦ꯫ ꯍꯧꯖꯤꯛꯇꯤ ꯑꯩꯈꯣꯏ ꯆꯦꯅꯁꯨ ꯗꯥ ꯍꯦꯅꯔꯤꯗꯣ ꯈꯔ ꯅꯨꯡꯁꯤꯕ ꯃꯥꯜꯂꯤ, ꯑꯗꯨꯅ ꯍꯥꯏꯈꯤꯒꯨꯝꯒꯦ꯫ ꯑꯩꯒꯤ ꯋꯥꯁꯤꯅ ꯃꯣꯏ ꯑꯅꯤꯒꯤ ꯃꯔꯛꯇ ꯀꯥꯏꯅꯈꯤꯕ, ꯁꯥꯎꯅꯈꯤꯕ ꯌꯥꯎꯈꯤꯕꯁꯨ ꯌꯥꯏ꯫ ꯁꯅꯥꯅꯨꯅ ꯋꯥ ꯀꯌꯥ ꯑꯃ ꯍꯥꯏꯔꯛꯑꯦꯅ ꯍꯦꯅꯔꯤꯅꯗꯤ ꯍꯥꯏꯈꯤꯕꯅꯤ꯫ ꯑꯗꯨ ꯈꯪꯗꯦ, ꯃꯣꯏ ꯑꯅꯤ ꯌꯥꯅꯔꯒ ꯀꯣꯏꯅꯈꯤꯕꯅꯤꯅ ꯑꯩꯁꯨ ꯀꯩ ꯍꯥꯏꯗꯣꯏꯅꯣ ꯈꯪꯗꯦ꯫ ꯑꯗꯣ ꯗꯥ ꯚꯤꯛꯇꯔꯒꯤ ꯈꯪꯅꯕ ꯃꯤꯗꯤ ꯂꯩꯕ꯭ꯔꯣ? ꯂꯥꯡꯂꯦꯟꯒꯤ ꯑꯝꯇ ꯁꯤꯟꯕꯤꯁꯤꯗꯅ꯫ ꯑꯩꯈꯣꯏ ꯂꯥꯡꯂꯦꯟꯒꯤꯔꯥ ꯍꯥꯏꯁꯦ? ꯃꯥꯕꯨ ꯅꯨꯄꯥ ꯑꯃ ꯀꯣꯏ ꯀꯥꯏꯅ ꯇꯧꯔꯝꯗꯥꯏꯅꯦ? ꯑꯩꯈꯣꯏ ꯂꯩꯀꯥꯏꯗꯒꯤꯅꯦ ꯀꯥꯏꯅꯒ ꯌꯥꯝ ꯉꯥꯡꯅꯈꯤꯕꯅꯤ꯫ ꯀꯣꯏꯅꯕ ꯅꯠꯇꯦꯗ, ꯃꯥꯅ ꯄꯥꯝꯖꯕꯅꯦ꯫ ꯂꯥꯡꯂꯦꯟꯅ ꯁꯨꯡꯌꯥ ꯌꯥꯗꯕ꯫ ꯆꯅꯨꯂꯦꯝꯕꯤꯗꯣ ꯃꯥꯒ ꯚꯤꯛꯇꯔꯒ ꯀꯣꯏꯅꯕꯅꯦ꯫ ꯃꯣꯏ ꯑꯅꯤꯁꯨ ꯀꯨꯏꯔꯦ ꯀꯩꯅꯣ꯫ ꯂꯂꯩꯕꯤ ꯉꯛꯅ, "ꯃꯣꯏꯗꯤ ꯃꯃꯥꯟꯅꯕ ꯃꯃꯥꯟꯅꯕꯤ ꯍꯦꯛꯇ ꯄꯤꯌꯔ ꯄꯤꯌꯔ ꯁꯦꯝꯂꯕ ꯖꯥꯠꯅꯤꯅꯦ꯫ ꯆꯦ ꯃꯆꯥꯒ ꯗꯥ ꯚꯤꯛꯇꯔꯒ ꯌꯥꯝ ꯊꯥꯖꯗꯤꯌꯦ꯫" ꯚꯤꯛꯇꯔꯅꯁꯨ ꯈꯔ ꯈꯔ ꯄꯥꯝꯖꯕ, ꯆꯅꯨꯂꯦꯝꯕꯤꯒꯤꯁꯨ ꯈꯪꯅꯕ ꯂꯩꯇꯕꯒ ꯁꯅꯥꯅꯨꯒꯤ ꯃꯇꯥꯡꯗ ꯑꯩꯈꯣꯏ ꯄꯨꯟꯕꯒ ꯄꯥꯎ ꯐꯥꯎꯅꯈꯤꯕꯗꯒꯤ ꯑꯗꯨꯝ ꯀꯣꯏꯅꯈ꯭ꯔꯦꯗꯅ꯫ ꯑꯗꯨꯗꯤ ꯑꯩꯈꯣꯏ ꯆꯦꯒ ꯗꯥ ꯍꯦꯅꯔꯤꯒꯒꯤ ꯃꯇꯦꯡ ꯄꯥꯡꯕꯗ ꯑꯩꯒ ꯅꯪꯒꯁꯨ ꯈꯪꯅꯔꯕ, ꯆꯦ ꯃꯆꯥꯒ ꯗꯥ ꯕꯤꯛꯇꯔꯒꯁꯨ ꯈꯪꯅꯔꯕ ꯅꯩꯅꯤ ꯋꯥꯔꯤꯁꯦ꯫ ꯑꯩꯅꯗꯤ ꯂꯥꯡꯂꯦꯟꯗ ꯗꯥ ꯕꯤꯛꯇꯔꯒ ꯃꯣꯏꯅꯤ ꯈꯪꯅꯍꯟꯒꯅꯤ ꯀꯥꯏꯅꯒ ꯌꯥꯝ ꯄꯣꯡꯊꯣꯛꯅ ꯍꯥꯏꯔꯨꯏꯁꯤꯒ꯫ ꯀꯦꯁ ꯂꯩꯒꯗꯕ ꯋꯥꯅꯤ, ꯑꯗꯨ ꯇꯧꯔꯨꯅꯨ ꯀꯣ꯫ ꯆꯅꯨ ꯂꯦꯝꯕꯤꯁꯨ ꯅꯣꯏꯒ ꯅꯛꯅ ꯇꯤꯟꯅꯕꯅꯤꯅ ꯋꯥꯈꯜꯗꯣ ꯈꯜꯂꯨ꯫ ꯑꯗꯨꯒꯤ ꯁꯔꯨꯛ ꯂꯥꯡꯂꯦꯟꯗꯣ ꯑꯇꯣꯞꯄ ꯑꯃ ꯈꯪꯅꯧ ꯍꯥꯏꯌꯨ꯫ ꯑꯁ, ꯂꯥꯡꯂꯦꯟꯅꯗꯤ ꯗꯥ ꯕꯤꯛꯇꯔꯗ ꯍꯣꯞꯀ ꯌꯥꯝ ꯊꯝꯂꯨꯏꯁꯤꯒ ꯑꯩꯗꯤ ꯁꯤ ꯋꯥꯁꯦ ꯍꯥꯏꯗꯧꯕ ꯌꯥꯝ ꯇꯜꯂꯦ꯫ ꯑꯗꯨꯕꯨ ꯃꯤꯅꯤ ꯅꯨꯡꯁꯤꯅꯕꯗ ꯌꯦꯠꯇꯣꯏ ꯁꯔꯨꯛꯄꯨꯗꯤ ꯑꯇꯣꯞꯄ ꯑꯃ ꯈꯪꯅꯕꯅ ꯐꯩꯗ꯫ ꯐꯔꯦ, ꯑꯗꯨꯅ ꯅꯪꯅ ꯐꯅꯕ ꯁꯤꯜꯂꯨ, ꯃꯥꯏ ꯋꯥꯈꯜ ꯀꯥꯏꯗꯅꯕ꯫ ꯆꯠꯂꯁꯤ, ꯊꯦꯡꯁꯨ ꯊꯦꯡꯉꯤ꯫ ꯍꯥꯏꯗꯨꯅ ꯑꯅꯤꯗꯨ ꯒꯥꯔꯤꯗ ꯄꯨꯟꯅ ꯂꯥꯛꯃꯤꯟꯅꯗꯨꯅ ꯙꯅꯔꯥꯖꯅ ꯂꯩꯕꯤꯕꯨ ꯗ꯭ꯔꯣꯞ ꯇꯧꯔꯝꯗꯨꯅ ꯃꯥꯁꯨ ꯍꯜꯂꯛꯏ꯫ ꯅꯨꯡꯁꯥ ꯈꯔ ꯂꯩꯊꯔꯛꯄ ꯃꯇꯥꯡꯅꯤ꯫ ꯁꯅꯥꯊꯣꯏ ꯃꯆꯥꯅꯨꯄꯤ ꯑꯍꯜꯒꯤ ꯃꯅꯥꯛꯇ ꯆꯪꯁꯤꯟꯗꯨꯅ ꯋꯥ ꯍꯥꯏ꯫ "ꯁꯅꯥ, ꯅꯣꯏ ꯀꯣꯂꯦꯖꯁꯤꯅ ꯆꯍꯤ ꯀꯌꯥꯅꯦꯕ ꯇꯝꯗꯣꯏꯁꯦ?" ꯁꯅꯥꯅꯨꯁꯨ ꯃꯊꯧ ꯇꯧꯅ ꯇꯧꯅ, "ꯆꯍꯤ 3ꯅꯤ꯫" "ꯆꯍꯤ ꯑꯃ ꯇꯪꯈꯥꯏꯗꯤ ꯍꯦꯟꯖꯜꯂ ꯃꯥꯜꯂꯦꯅꯦ ꯅꯣꯏꯅ ꯀꯣꯂꯦꯖ ꯀꯥꯔꯛꯏꯁꯦ꯫ ꯅꯥꯎꯕꯤꯁꯨ ꯅꯣꯏ ꯀꯀꯥꯅ 12 ꯂꯣꯏꯕꯒ ꯀꯔꯤꯅꯣ ꯇ꯭ꯔꯦꯅꯤꯡ ꯑꯃ ꯆꯠꯍꯟꯅꯤ ꯀꯥꯏꯅ ꯍꯥꯏꯔꯤ꯫" "ꯍꯣꯏꯗ, ꯃꯥꯒꯤꯁꯨ ꯐꯗꯧꯕ ꯆꯥꯟꯅꯗꯧꯕ ꯑꯃ ꯌꯦꯡꯕꯅ ꯐꯩ꯫ ꯅꯪꯒꯤꯁꯨ ꯊꯕꯛ ꯑꯃ ꯇꯥꯟꯅꯅꯕ ꯀꯟꯅ ꯅꯣꯏ ꯀꯀꯥꯒ ꯕꯕꯥꯒꯅ ꯆꯦꯜꯂꯤꯕꯅꯤ꯫ ꯀꯣꯂꯦꯖꯇꯨꯗ ꯂꯣꯏꯁꯤꯜꯂꯒ ꯀꯩꯅꯣ ꯀꯩꯅꯣ ꯇꯧꯕ ꯌꯥꯕ ꯇꯧ ꯇꯥꯔꯦꯗꯅ꯫" "ꯍꯣꯏ, ꯑꯩꯁꯨ ꯑꯇꯩ ꯃꯈꯥꯗꯤ ꯇꯧꯊꯅꯤꯡꯗ꯭ꯔꯦ꯫ ꯂꯥꯏꯔꯤꯛꯅ ꯑꯥ ꯌꯧꯈꯩ ꯇꯝꯊꯔꯒ ꯀꯩꯝ ꯀꯥꯟꯅꯔꯣꯏꯗꯣꯏ ꯁꯔꯨꯛꯄꯨꯗꯤ ꯊꯕꯛ ꯇꯧꯅꯕ ꯍꯣꯠꯅꯕꯅ ꯐꯩ꯫" "ꯑꯗꯨꯅꯤ ꯑꯩꯈꯣꯏꯅ ꯈꯟꯅꯔꯤꯗꯨꯁꯨ꯫ ꯑꯗꯣ ꯃꯣꯏꯒꯤ ꯃꯈꯥ ꯂꯩꯀꯥꯏꯒꯤ ꯕꯣꯕꯤꯗꯣ ꯁꯥꯟꯅꯕ ꯆꯠꯂꯨꯕꯗꯣ ꯄꯣꯔꯦ ꯍꯥꯏꯕ꯭ꯔꯥ ꯀꯩꯅꯣꯝ ꯍꯥꯏꯅꯦ꯫ ꯃꯥꯗꯤ ꯅꯣꯏ ꯀꯣꯂꯦꯖꯇ ꯇꯝꯃꯁꯨ ꯑꯦꯛꯖꯥꯝ ꯈꯛꯇꯗ ꯊꯥꯕ ꯆꯠ ꯃꯥꯜꯂꯦ꯫ ꯉꯔꯥꯡꯗꯣ ꯑꯩꯈꯣꯏ ꯀꯣꯟꯊꯣꯡꯁꯤꯗ ꯂꯦꯞꯄꯒ ꯂꯩꯔꯝꯃꯤ꯫ ꯑꯩꯁꯨ ꯉꯥꯏꯍꯥꯛ ꯃꯥꯒ ꯋꯥꯔꯤ ꯁꯥꯟꯅꯕꯅꯤ꯫" ꯕꯣꯕꯤ ꯄꯜꯂꯛꯄꯗꯨꯗ ꯁꯅꯥꯅꯨꯗꯤ ꯃꯀꯣꯛꯇ ꯃꯈꯨꯠ ꯍꯥꯞꯅꯤꯡꯂꯛꯏ꯫ ꯑꯦꯛꯖꯥꯝ ꯊꯥꯈꯤꯕꯁꯤꯡꯗꯨꯗ ꯃꯁꯛꯁꯨ ꯎꯈꯤꯗ꯭ꯔꯦ꯫ ꯀ꯭ꯂꯥꯁꯁꯨ ꯂꯥꯛꯈꯤꯗ꯭ꯔꯦ ꯍꯥꯏꯅ ꯈꯜꯂꯒ ꯃꯥꯗꯤ ꯁꯥꯟꯅꯕ ꯆꯠꯂꯨꯕꯒꯤ ꯑꯣꯏꯕꯗꯨꯗ ꯍꯦꯟꯅ ꯃꯊꯥ ꯁꯥꯔꯦ꯫ ꯁꯅꯥꯅꯨꯅ, "ꯑꯩꯗꯤ ꯄꯥꯎ ꯇꯥꯗꯦꯅ ꯃꯥꯏ ꯋꯥꯔꯤꯒ꯫ ꯑꯗꯣ ꯑꯩꯗꯤ ꯕꯣꯕꯤꯁꯦ ꯃꯁꯛ ꯏꯇꯥꯛ ꯍꯦꯛ ꯇꯥꯈꯠꯂꯗꯅ ꯍꯩꯅꯗꯦ꯫ ꯅꯄꯥꯅꯗꯤ ꯄꯨꯛꯆꯦꯜ ꯄꯤꯛꯁꯤꯟꯕꯩꯅꯦ ꯍꯥꯏꯔꯤꯕ꯫ ꯑꯗꯨꯒ ꯏꯃꯥꯅ ꯅꯉꯣꯟꯗ ꯍꯥꯏꯅꯤꯡꯂꯤꯁꯦ ꯑꯇꯩ ꯅꯠꯇꯦ꯫ ꯅꯪ ꯍꯧꯖꯤꯛ ꯆꯥꯎꯁꯤꯜꯂꯛꯂꯕꯅꯤ꯫ ꯅꯈꯣꯏꯒꯤ ꯆꯍꯤ ꯃꯇꯥꯡꯁꯤꯗ ꯅꯌꯨꯝ ꯄꯥꯟꯅꯈꯤꯕ ꯃꯤꯁꯨ ꯐꯅꯌꯥꯝ ꯌꯥꯎꯔꯦ꯫ ꯃꯣꯏꯕꯨ ꯍꯟꯊꯅ ꯌꯦꯡꯕꯩ ꯋꯥꯗꯤ ꯅꯠꯇꯦ, ꯑꯗꯨꯕꯨ ꯏꯃꯥꯒꯤ ꯏꯕꯦꯝꯃ, ꯆꯦꯛꯁꯤꯜꯂꯨ꯫ ꯅꯨꯄꯥꯁꯤꯡꯁꯤ ꯑꯐꯕ ꯉꯥꯛꯇ ꯂꯩꯔꯝꯅꯤ ꯍꯥꯏꯕꯁꯨ ꯂꯩꯇꯦ, ꯐꯠꯇꯕ ꯉꯥꯛꯇ ꯂꯩꯔꯝꯅꯤ ꯍꯥꯏꯕꯁꯨ ꯂꯩꯇꯦ꯫ ꯅꯁꯥꯅ ꯈꯪꯅ ꯈꯣꯡꯊꯥꯡ ꯈꯨꯗꯤꯡ ꯆꯦꯛꯁꯤꯟꯅ ꯊꯥꯡꯒꯗꯕꯅꯤ꯫ ꯌꯦꯡꯉꯨ, ꯅꯥꯎꯕꯤꯁꯨꯅꯦ ꯍꯧꯖꯤꯛ 12 ꯀꯥꯔꯕꯅꯤ꯫ 12 ꯀꯥꯔꯕꯅꯤ ꯍꯥꯏꯗꯅ ꯇ꯭ꯌꯨꯁꯟ ꯆꯠꯇꯅ ꯇꯧꯔꯤꯁꯤ ꯐꯥꯎꯕ ꯏꯃꯥꯗꯤ ꯌꯥꯝ ꯄꯥꯈꯠꯂꯤ꯫ ꯃꯣꯏ ꯇ꯭ꯌꯨꯁꯟ ꯊꯤꯟꯕ ꯗ꯭ꯔꯥꯏꯚꯔꯗꯣ ꯀꯀꯥꯒꯤ ꯃꯃꯥꯟꯅꯕꯅꯤ ꯍꯥꯏꯕꯗꯨꯅ ꯇꯧꯔꯤꯅꯤ꯫ ꯃꯥꯒꯤ ꯋꯥ ꯅꯠꯇꯦ, ꯇ꯭ꯌꯨꯁꯟ ꯃꯐꯝ ꯆꯪꯗꯕꯤ ꯑꯇꯣꯞꯄ ꯃꯐꯝ ꯑꯃꯗꯒ ꯆꯠꯂꯝꯒꯗ꯭ꯔꯅ ꯄꯥꯈꯠꯂꯤꯕꯅꯤꯅꯦ ꯑꯩꯒꯤꯁꯦ꯫ ꯌꯥꯝꯅꯁꯨ ꯈꯟꯖꯤꯜꯂꯨꯅꯨ, ꯅꯥꯎꯕꯤꯗ ꯒ꯭ꯌꯥꯟ ꯇꯥꯅꯕ ꯋꯥꯔꯤ ꯁꯥꯟꯅꯔꯒ ꯂꯣꯏꯔꯦ꯫ ꯅꯥꯎꯕꯤꯁꯨ ꯍꯜꯂꯛꯇ꯭ꯔꯤꯕꯅꯤꯅ ꯅꯪ ꯉꯥꯏꯍꯥꯛ ꯄꯣꯛꯀꯦꯁꯨ ꯄꯣꯊꯥꯖꯍꯧꯔꯣ꯫ ꯍꯣꯏ꯫ ꯁꯅꯥꯅꯨ ꯃꯥꯒꯤ ꯀꯥꯗ ꯆꯪꯂꯛꯇꯨꯅ ꯐꯃꯨꯡ ꯑꯗꯨꯗ ꯐꯝꯊꯩ꯫ ꯃꯃꯥꯅ ꯕꯣꯕꯤꯗꯨ ꯃꯣꯏꯗ ꯂꯥꯛꯑꯝꯃꯤ ꯍꯥꯏꯕ ꯋꯥꯍꯩꯗꯨꯅ ꯃꯀꯣꯛ ꯃꯅꯨꯡꯗ ꯎꯪꯗꯨꯅ ꯂꯩꯈ꯭ꯔꯦ꯫ ꯕꯣꯕꯤꯕꯨ ꯀꯤꯕꯒꯤ ꯅꯠꯇꯦ, ꯍꯦꯅꯔꯤꯒ ꯈꯠꯅꯔꯕꯁꯨ ꯕꯣꯕꯤꯅ ꯃꯈꯣꯏꯒꯤ ꯌꯨꯝꯗ ꯍꯥꯟꯅꯒꯨꯝ ꯂꯥꯛꯂꯦ ꯍꯥꯏꯕꯗꯨꯗꯅꯤ꯫ ꯇꯥꯟꯖꯥ ꯆꯥꯅ ꯉꯁꯤꯗꯤ ꯒ꯭ꯔꯦꯁꯤꯒꯤ ꯀꯣꯜ ꯂꯥꯛꯄꯗꯨꯗ ꯁꯅꯥꯅꯨ ꯁꯣꯔ ꯑꯁꯥꯡꯕ ꯑꯃ ꯍꯣꯟꯗꯣꯛꯇꯨꯅ ꯀꯣꯜꯗꯨ ꯄꯥꯏꯈꯠꯂꯤ꯫ "ꯆꯅꯨꯂꯦꯝꯕꯤꯁꯨ ꯄꯥꯏꯔꯤꯕꯅꯤ, ꯋꯥꯔꯤ ꯁꯥꯟꯅꯁꯤ ꯉꯁꯤꯗꯤ꯫" ꯆꯅꯨꯂꯦꯝꯕꯤꯅ, "ꯑꯩꯈꯣꯏꯅꯤꯒꯤ ꯋꯥꯔꯤ, ꯕꯣꯕꯤꯒꯤ, ꯍꯦꯅꯔꯤꯒꯤ, ꯚꯤꯛꯇꯔꯒꯤ ꯂꯣꯏꯅ ꯒ꯭ꯔꯦꯁꯤꯁꯨ ꯈꯪꯂꯕꯅꯤ ꯍꯧꯖꯤꯛꯇꯤ꯫" ꯁꯅꯥꯅꯨ ꯇꯞꯅ, "ꯆꯅꯨꯂꯦꯝꯕꯤ, ꯕꯣꯕꯤꯗꯣ ꯑꯩꯈꯣꯏꯗ ꯂꯥꯛꯑꯝꯃꯦ ꯍꯥꯏ꯫" "ꯏ, ꯃꯥꯗꯤ ꯀꯃꯥꯏꯅ?" "ꯑꯩꯅ ꯇꯥꯕꯗ ꯃꯥꯗꯣ ꯀꯥꯏꯗꯅꯣꯃ ꯁꯥꯟꯅ ꯆꯠꯂꯨꯏ ꯍꯥꯏ꯫ ꯁꯦꯀꯦꯟ ꯁꯦꯃꯤꯁꯇꯔ ꯑꯦꯛꯖꯥꯝꯗꯣ ꯂꯥꯛꯑꯒ ꯊꯥꯗꯤ ꯊꯥ ꯃꯥꯜꯂꯦ꯫ ꯊꯥꯔꯠ ꯁꯦꯃꯤꯁꯇꯔꯒꯤꯗꯨꯁꯨ ꯃꯇꯝ ꯈꯔ ꯆꯣꯟꯊꯔꯒ ꯑꯣꯟꯂꯥꯏꯟꯗꯒꯤ ꯇꯧꯔꯒ ꯊꯥ ꯃꯥꯜꯂꯦ ꯃꯣꯏ ꯈꯔ꯫ ꯑꯗꯣ ꯅꯪꯒ ꯋꯥꯔꯤ ꯁꯥꯟꯅꯈꯤꯕ꯭ꯔꯣ? ꯀꯩꯀꯩ ꯍꯥꯏꯔꯝꯒꯦ?" "ꯑꯩꯒꯗꯤ ꯎꯅꯗꯦ, ꯃꯃꯥꯒ ꯀꯣꯟꯊꯣꯡꯗ ꯋꯥꯔꯤ ꯁꯥꯟꯅꯩ ꯍꯥꯏꯔꯛꯏ꯫" ꯒ꯭ꯔꯦꯁꯤꯅ, "ꯑꯩꯗꯤ ꯕꯣꯕꯤꯅꯒ ꯑꯗꯨꯃꯥꯏꯅ ꯇꯧꯔꯛꯀꯅꯤ ꯁꯨꯛꯈꯟꯕꯨ ꯈꯜꯂꯨꯗꯦꯅꯦ꯫ ꯂꯩꯀꯥꯏ ꯃꯁꯦꯟꯒ ꯑꯣꯏꯕꯗꯨꯒ ꯃꯥꯗꯤ ꯆꯥꯟꯁ ꯌꯥꯝ ꯂꯧꯔꯤꯖꯥꯠꯅꯤꯅꯦ꯫" ꯆꯅꯨꯂꯦꯝꯕꯤꯅ, "ꯆꯥꯟꯁꯀꯤ ꯋꯥ ꯇꯣꯛꯈ꯭ꯔꯣ, ꯃꯥꯅ ꯈꯜꯂꯤ ꯋꯥꯈꯜꯗꯨꯅꯤ ꯑꯩꯅ ꯌꯥꯝ ꯉꯛꯏꯁꯦ꯫" ꯁꯅꯥꯅꯨꯅ, "ꯃꯥꯅ ꯑꯁꯨꯛ ꯌꯥꯝ ꯒ꯭ꯌꯥꯟ ꯇꯥꯗ꯭ꯔꯤꯁꯦ ꯑꯩ ꯀꯃꯥꯏꯅ ꯉꯥꯡꯅꯗꯣꯏꯅꯣ ꯈꯪꯗꯦ꯫ ꯀꯔꯤ ꯋꯥꯍꯩ ꯍꯥꯏꯔꯒ ꯑꯩꯉꯣꯟꯗꯒꯤ ꯂꯥꯞꯊꯣꯛꯈꯤꯗꯣꯏꯅꯣ ꯈꯪꯗꯦ, ꯆꯅꯨꯂꯦꯝꯕꯤ꯫" ꯒ꯭ꯔꯦꯁꯤꯅ, "ꯍꯦꯅꯔꯤꯅ ꯃꯔꯣꯜ ꯑꯃ ꯐꯤꯡꯕꯒ ꯋꯥ ꯈꯔꯗꯤ ꯌꯥꯝꯂꯛꯀꯗꯧꯔꯤ꯫ ꯑꯃꯁꯨ ꯊꯦꯝꯕ ꯌꯥꯗ, ꯑꯃꯁꯨ ꯈꯥꯝꯖꯤꯟꯕ ꯌꯥꯗ꯫ ꯁꯅꯥꯅꯨ, ꯅꯪ ꯋꯥꯗꯤ ꯋꯥꯗꯧꯔꯤ꯫" ꯆꯅꯨꯂꯦꯝꯕꯤꯅ, "ꯆꯍꯤꯃꯨꯛꯁꯦ ꯃꯋꯥ ꯃꯄꯥꯎ ꯑꯝꯇ ꯇꯥꯍꯜꯂꯛꯇꯈꯩ ꯐꯨꯠ ꯐꯥꯎꯖꯤꯜ ꯂꯩꯗꯣꯏꯅꯦ ꯑꯩꯅ ꯉꯛꯏꯁꯦ꯫ ꯑꯩꯗꯤ ꯃꯌꯨꯝꯗ ꯂꯩꯅ ꯂꯩꯅ ꯅꯪꯒ ꯊꯦꯡꯅꯗꯅꯕ, ꯅꯪꯒ ꯎꯅꯗꯅꯕꯒ ꯍꯣꯠꯅꯔꯤꯕꯣꯏ ꯅꯤꯡꯉꯨꯔꯦ꯫ ꯑꯩꯁꯨ ꯄꯥꯎꯁꯦ ꯏꯃꯥꯟꯅꯕꯤ ꯑꯃꯗꯒꯤ ꯇꯥꯔꯛꯄꯅꯤ꯫ ꯑꯗꯨꯒ ꯑꯃꯅ ꯁꯅꯥꯅꯨ, ꯅꯪꯅ ꯍꯦꯅꯔꯤ ꯍꯣꯏ ꯗꯤꯄꯥꯔꯠꯃꯦꯟꯗꯒꯤ ꯍꯦꯅꯔꯤꯒ ꯅꯨꯄꯤ ꯑꯃꯒ ꯈꯪꯅ ꯃꯥꯜꯂꯦ ꯇꯧꯕꯗꯣ, ꯑꯗꯨꯁꯨ ꯕꯣꯕꯤꯅ ꯄꯥꯎ ꯁꯟꯗꯣꯛꯄ ꯑꯣꯏꯔ ꯃꯥꯜꯂꯦ꯫ ꯃꯔꯛ ꯑꯃ ꯅꯣꯏꯅꯤ ꯈꯠꯅꯗꯅ ꯃꯇꯝ ꯈꯔ ꯀꯧꯅꯗꯕꯒ ꯌꯥꯎꯈꯤꯗ꯭ꯔꯣ? ꯕꯣꯕꯤꯅ ꯅꯣꯏꯅꯤ ꯀꯥꯏꯅꯅꯕ ꯁꯤꯜꯂꯛꯄꯅꯤ꯫ ꯁꯦꯀꯦꯟ ꯁꯦꯃꯤꯁꯇꯔꯒꯤ ꯑꯦꯛꯖꯥꯝ ꯍꯦꯛ ꯂꯣꯏꯕꯒ ꯍꯦꯅꯔꯤꯗꯣ ꯃꯣꯏ ꯗꯤꯄꯥꯔꯠꯃꯦꯟꯗꯒꯤ ꯅꯨꯄꯤꯅꯤ ꯍꯥꯏꯗꯅ ꯁꯅꯥꯅꯨꯒꯤ ꯅꯥꯀꯣꯡ ꯌꯧꯔꯛꯈꯤꯕꯅꯤ꯫ ꯁꯅꯥꯅꯨꯁꯨ ꯐꯅ ꯀꯨꯏꯅ ꯍꯦꯅꯔꯤꯒ ꯄꯥꯎ ꯐꯥꯎꯅꯗꯅ ꯑꯁꯨꯛꯀꯤ ꯃꯇꯤꯛ ꯁꯥꯎꯅꯈꯤ꯫ ꯃꯗꯨꯁꯨ ꯄꯨꯔꯥ ꯀꯨꯝꯍꯩ ꯑꯃꯅꯤ꯫ ꯆꯅꯨꯂꯦꯝꯕꯤꯗꯤ ꯍꯦꯅꯔꯤꯒꯤ ꯋꯥ ꯇꯥꯁꯤ ꯀꯗꯥꯏ, ꯁꯅꯥꯅꯨꯒꯤ ꯃꯤꯆꯪꯗ ꯂꯩꯁꯤ ꯀꯗꯥꯏ ꯌꯥꯝ ꯋꯥꯅ ꯍꯣꯠꯅꯈꯤꯕꯅꯤ꯫ ꯑꯗꯨꯕꯨ ꯆꯅꯨꯂꯦꯝꯕꯤꯒ ꯁꯅꯥꯅꯨꯒꯅ ꯀꯨꯞꯅ ꯊꯤꯖꯤꯜꯂꯕ ꯃꯇꯨꯡ, ꯍꯦꯅꯔꯤꯒ ꯀꯣꯏꯅꯩ ꯍꯥꯏꯗꯅ ꯁꯟꯗꯣꯛꯂꯤꯕ ꯅꯨꯄꯤ ꯃꯁꯥꯃꯛꯀ ꯚꯤꯛꯇꯔꯒ ꯃꯈꯣꯏ ꯄꯨꯟꯅ ꯋꯥꯔꯤ ꯁꯥꯟꯅꯗꯨꯅ ꯋꯥꯔꯤ ꯄꯨꯝꯕ ꯆꯥꯝꯊꯣꯛꯅꯈꯤꯕꯅꯤ꯫ ꯁꯅꯥꯅꯨ ꯊꯣꯛꯈ꯭ꯔꯤꯕ ꯊꯧꯗꯣꯛ ꯃꯌꯥꯝꯗꯨ ꯅꯤꯡꯁꯤꯡꯂꯨꯔꯒ ꯕꯣꯕꯤꯕꯨ ꯍꯦꯟꯅ ꯍꯦꯟꯅ ꯁꯥꯎꯅꯤꯡꯂꯛꯏ꯫ ꯒ꯭ꯔꯦꯁꯤꯒ ꯆꯅꯨꯂꯦꯝꯕꯤꯒꯅꯁꯨ ꯕꯣꯕꯤꯅ ꯇꯧꯔꯤ ꯃꯌꯥꯝꯗꯨ ꯌꯥꯝꯅ ꯁꯥꯎꯅꯤꯡꯅ ꯍꯥꯏꯔꯤ꯫